ꯊꯣꯏꯕꯤ, ꯎꯗꯕꯁꯨ ꯀꯨꯏꯔꯦ꯫ ꯀꯝꯗꯧꯔꯤ? ꯅꯨꯡꯉꯥꯏꯔꯤꯕ ꯅꯠꯇ꯭ꯔꯥ? ꯇꯥꯗꯣꯟ, ꯅꯨꯡꯉꯥꯏꯔꯝꯒꯅꯤ ꯈꯟꯕ꯭ꯔꯥ? ꯀꯔꯤꯅꯣ ꯅꯪꯅ ꯍꯥꯏꯔꯤꯕ ꯃꯌꯥꯝ ꯑꯗꯨꯕꯣ? ꯅꯨꯡꯁꯤꯕ ꯇꯝꯕꯤꯔꯝꯂꯒ ꯏꯐꯝꯗꯒꯤ ꯂꯥꯞꯅ ꯂꯣꯠꯈꯤꯕ ꯅꯠꯇ꯭ꯔꯣ? ꯊꯣꯏꯕꯤ, ꯑꯩ ꯇꯁꯦꯡꯅ ꯅꯪꯕꯨꯗꯤ ꯅꯨꯡꯁꯤ꯫ ꯑꯗꯨꯕꯨ ꯅꯪ ꯑꯩꯒꯤ ꯃꯔꯤꯁꯦ ꯑꯣꯏꯊꯣꯛꯂꯔꯣꯏ ꯍꯥꯏꯕ ꯑꯩ ꯈꯪꯕꯅꯦ꯫ ꯅꯐꯝꯗꯒꯤ ꯂꯥꯞꯅ ꯂꯩꯈꯤꯕꯅꯦ꯫ ꯇꯥꯗꯣꯟꯒꯤ ꯑꯋꯥꯕꯗꯤ ꯂꯣꯏꯔꯦ ꯍꯥꯏꯗꯨꯅ ꯃꯐꯝꯁꯤꯗ ꯂꯥꯛꯏꯕ ꯅꯠꯇ꯭ꯔꯣ? ꯀꯩꯅꯣ ꯊꯣꯏꯕꯤ, ꯅꯪꯅ ꯃꯔꯧ ꯂꯩꯕ ꯋꯥ ꯉꯥꯛꯇ ꯍꯥꯏꯔꯤꯕꯁꯤꯕꯨ? ꯅꯪꯅ ꯅꯪꯒꯤ ꯅꯈꯨꯠꯃꯛꯅ ꯂꯦꯡꯖꯕ ꯀꯨꯟꯗꯣ ꯄꯔꯦꯡꯗꯨ ꯂꯝꯂꯥꯟꯕ ꯀꯅꯥꯒꯤ ꯉꯛꯁꯝꯗ ꯍꯨꯛꯅꯕ ꯁꯦꯝ ꯁꯥꯕ ꯎꯔꯒ ꯍꯦꯟꯅ ꯑꯌꯦꯠꯄ ꯑꯣꯏꯔꯛꯀꯅꯤ ꯈꯟꯕꯅ ꯑꯩ ꯅꯐꯝꯗꯒꯤ ꯂꯥꯞꯅ ꯆꯠꯄꯅꯦ, ꯊꯣꯏꯕꯤ꯫ ꯇꯥꯗꯣꯟ, ꯑꯩꯒꯤ ꯋꯥꯔꯤ ꯇꯥꯅ ꯇꯥꯅ, ꯇꯥꯁꯤꯟꯅꯔꯣꯏ ꯈꯪꯅ ꯈꯪꯅ, ꯑꯩꯒꯤ ꯃꯤꯠꯃꯥꯡꯁꯤꯗ ꯂꯦꯞꯂꯔꯣꯏ ꯍꯥꯏꯅ ꯂꯦꯞꯇ꯭ꯔꯤꯕ ꯅꯠꯇ꯭ꯔꯣ? ꯀꯩ ꯋꯥꯔꯤ? ꯅꯪ ꯀꯩꯗꯧꯔꯒꯦ, ꯁꯦꯡꯅ ꯍꯥꯏꯌꯨ꯫ ꯃꯅꯥꯛ ꯅꯛꯅ ꯍꯧꯔꯤꯕ ꯎꯄꯥꯜꯗꯨꯒꯤ ꯎꯔꯤꯅ ꯌꯦꯠꯆꯒꯦ ꯈꯟꯅ ꯉꯥꯏꯖꯔꯛꯄꯅꯤ꯫ ꯎꯄꯥꯜꯗꯨ ꯀꯪꯈ꯭ꯔꯕꯁꯨ ꯌꯦꯅꯤꯡ ꯆꯣꯡꯂꯛꯈꯤꯅꯤ ꯈꯟꯅ ꯉꯁꯤꯁꯨ ꯉꯥꯏꯔꯤꯅꯤ꯫ ꯀꯩꯅꯣ ꯅꯪꯅ ꯍꯥꯏꯔꯤꯕ ꯃꯌꯥꯝ ꯑꯁꯤꯕꯣ? ꯑꯩ ꯚꯥꯞ ꯇꯥꯕ ꯉꯝꯗ꯭ꯔꯦ꯫ ꯍꯥꯏꯅꯤꯡꯕꯗꯣ ꯍꯥꯏꯌꯨ, ꯊꯣꯏꯕꯤ꯫ ꯇꯥꯗꯣꯟ, ꯑꯩ ꯉꯁꯤꯁꯨ ꯌꯨꯝ ꯄꯥꯟꯗ꯭ꯔꯤꯌꯦ꯫ ꯍꯥ? ꯀꯔꯤꯒꯤ? ꯊꯣꯏꯕꯤ, ꯍꯥꯏꯌꯣ꯫ ꯂꯨꯍꯣꯡꯕ ꯀꯥꯏꯔꯕꯤ ꯉꯁꯤꯗꯤ ꯃꯄꯥꯟ ꯊꯣꯛꯄ ꯉꯝꯗ꯭ꯔꯦ꯫ ꯅꯥꯀꯣꯡ ꯑꯁꯤ ꯇꯥꯕ ꯉꯝꯗ꯭ꯔꯦ꯫ ꯍꯥ? ꯂꯨꯍꯣꯡꯕ ꯀꯥꯏꯕ? ꯀꯩ ꯃꯔꯝꯒꯤ? ꯇꯥꯗꯣꯟ ꯅꯠꯇꯕ ꯀꯅꯥꯒꯁꯨ ꯂꯨꯍꯣꯡꯂꯣꯏ, ꯂꯩꯃꯤꯟꯅꯕ ꯉꯝꯃꯣꯏꯌꯦ꯫ ꯇꯥꯗꯣꯟ, ꯑꯩꯁꯦ ꯅꯪꯒꯤꯅꯦ, ꯅꯪꯒꯤ꯫ ꯅꯨꯡꯁꯤꯕ ꯇꯝꯕꯤꯈꯤꯕ, ꯑꯍꯥꯟꯕ ꯊꯦꯡꯅꯈꯤꯕꯁꯨ ꯇꯥꯗꯣꯟꯅ ꯑꯍꯥꯟꯕꯅꯤ꯫ ꯑꯔꯣꯏꯕꯁꯨ ꯇꯥꯗꯣꯟ ꯈꯛꯇꯒꯤꯅꯤ꯫ ꯑꯩꯒꯤ ꯊꯃꯣꯏꯁꯦ ꯅꯐꯝꯗ ꯄꯤꯈ꯭ꯔꯕꯅꯦ꯫ ꯑꯩꯁꯦ ꯅꯪꯒꯤꯅꯦ, ꯅꯪꯒꯤ꯫ ꯊꯣꯏꯕꯤ꯫